ꯍꯧꯖꯤꯛꯀ ꯗꯥꯗꯤꯡ ꯀꯨ ꯀꯥꯏꯅ ꯀꯩꯅꯣ ꯏꯇꯥꯎ ꯅꯣꯏ ꯇꯧꯔꯤꯗꯨꯕꯣ ꯁꯤꯗꯩꯁꯦ ꯑꯩ ꯄꯥꯝꯗꯦꯃꯤ ꯃꯁꯤ ꯉꯥꯡꯁꯦ ꯃꯤ ꯑꯃꯁꯨ ꯉꯥꯡꯅꯦ ꯊꯦꯛꯀꯠꯂꯤꯕ ꯃꯪꯁꯦ ꯑꯃꯨꯛꯇ ꯆꯨꯝꯊꯣꯛꯀꯦ ꯇꯧꯅꯤ ꯏꯇꯥꯎ ꯗꯤꯀꯣ ꯅꯪꯅ ꯀꯩꯝꯇꯧꯅꯣ ꯍꯥꯏꯕꯒꯤꯅꯦ ꯇꯨꯃꯤꯟ ꯂꯩꯕꯤꯕ ꯋꯥꯅꯤ ꯃꯤ ꯑꯃꯒꯤ ꯃꯤꯡꯁꯦ ꯊꯦꯜꯂ ꯃꯥꯅ ꯇꯧꯔꯤ ꯊꯕꯛꯁꯦ ꯈꯔꯗꯤ ꯍꯦꯜꯂꯤ ꯃꯥ ꯑꯃꯨꯛꯇꯪ ꯈꯪꯉꯗꯤ ꯐꯕꯅꯤ ꯏꯇꯥꯎ ꯌꯥꯔꯦ ꯑꯩꯒꯤ ꯃꯇꯥꯡꯒꯤ ꯑꯣꯏꯔꯒꯗꯤꯅꯦ ꯑꯩꯒ ꯐꯖꯅ ꯋꯥꯔꯤ ꯁꯥꯒꯦ ꯑꯩꯗꯤ ꯗꯥꯗꯤꯡ ꯀꯨꯒ ꯂꯩꯅꯥꯒ ꯗꯥꯗꯤꯡ ꯀꯨꯅ ꯂꯩꯅꯥꯗ ꯇꯧꯕꯗꯣ ꯑꯩꯗꯤ ꯑꯁꯤꯗ ꯇꯨꯃꯤꯟꯅ ꯐꯝꯃ ꯇꯥꯍꯧꯋꯦ ꯑꯗꯨ ꯇꯥꯍꯧꯕꯗꯣ ꯑꯩꯗꯤ ꯑꯁꯦꯡꯕ ꯍꯥꯏꯖꯕꯅꯦ ꯍꯩ ꯐꯣꯟꯗꯨ ꯄꯤꯔꯛꯎꯅꯦ ꯖꯦꯀꯦꯠꯇꯨꯁꯨ ꯂꯧꯊꯣꯔꯛꯎꯅꯦ ꯌꯥꯔꯣꯍꯦ ꯂꯧꯊꯣꯔꯛꯑꯣ ꯌꯥꯔꯣꯍꯦ ꯑꯁ ꯈꯣꯡꯎꯞꯇꯨꯁꯨ ꯂꯧꯊꯣꯔꯛꯎꯅꯦ ꯂꯧꯊꯣꯛꯑꯣ ꯃꯤꯅ ꯃꯔꯨꯞ ꯋꯥꯅ ꯋꯥꯅ ꯍꯨꯜꯂꯒ ꯂꯩꯕꯤꯔꯒ ꯀꯩꯝꯇ ꯈꯪꯖꯗꯦ ꯀꯥꯏꯅ ꯈꯣꯡꯎꯞꯇꯨꯁꯨ ꯂꯧꯊꯣꯔꯛꯑꯣ ꯈꯣꯡꯁꯤꯗꯗꯤ ꯂꯧꯊꯣꯔꯛꯑꯣ ꯌꯥꯝ ꯊꯨꯅ ꯌꯥꯔꯣꯏ ꯈꯣꯡꯁꯤꯗꯗꯤ ꯂꯧꯊꯣꯛꯑꯣ ꯍꯥꯏꯕꯅꯦ ꯌꯥꯝ ꯊꯨꯅ ꯂꯧꯊꯣꯛꯑꯣ ꯕꯕꯥ ꯊꯨꯅ ꯂꯧꯊꯣꯛꯑꯣ ꯊꯨꯅ ꯂꯧꯊꯣꯛꯑꯣ ꯂꯣꯏ ꯊꯨꯅ ꯂꯧꯊꯣꯛꯑꯣ ꯐꯖꯅ ꯂꯧꯊꯣꯛꯑꯣ ꯅꯣꯏꯁꯤꯗꯤ ꯑꯁ ꯌꯥꯝ ꯊꯨꯅ ꯂꯧꯊꯣꯔꯛꯑꯣꯅꯦ ꯀꯩꯅꯣꯗꯤ ꯌꯥꯝ ꯇꯞꯄꯤꯗꯨꯕꯣ ꯅꯣꯏꯁꯤꯗꯤ ꯃꯔꯤꯒ ꯂꯣꯏ ꯀꯦꯜꯂꯦ ꯆꯠꯂꯣ ꯄꯤꯔꯣ ꯈꯣꯡꯁꯤꯗ ꯊꯝꯕꯤꯔꯝꯕꯗꯤ ꯌꯥꯕꯅꯦ ꯅꯣꯏꯁꯨ 이스 왕왕부가디 얌 하이래네 누비 개 거였게나 생노 구모 오 다즈리로 남기자 낭가 타라가 아홉 마리 망아 멍아 흥 생고람니 마이스